ꯍꯤꯌꯥꯏꯅꯨ꯫ ꯉꯁꯤꯗꯤ ꯃꯌꯥꯝꯗ ꯋꯥꯔꯤꯁꯦ ꯍꯧꯗ꯭ꯔꯤꯉꯩ ꯃꯥꯡꯑꯣꯏꯅꯅ ꯑꯩꯒꯤ ꯕ꯭ꯔꯗꯔ ꯑꯃꯈꯛꯀꯤ ꯆꯦꯅꯦꯜ ꯃꯌꯥꯝꯗ ꯏꯟꯇ꯭ꯔꯣꯗ꯭ꯌꯨꯁ ꯇꯧꯖꯒꯦ, ꯁꯛ ꯇꯥꯛꯆꯒꯦ꯫ ꯍꯥꯏꯔꯤꯕ ꯆꯦꯅꯦꯜ ꯑꯗꯨꯒꯤ ꯃꯃꯤꯡꯗꯤ ꯏꯟꯀ꯭ꯔꯦꯗꯤꯕꯜ ꯁ꯭ꯇꯣꯔꯤ ꯃꯅꯤꯄꯨꯔ꯫ ꯍꯥꯏꯔꯤꯕ ꯆꯦꯅꯦꯜ ꯑꯁꯤꯗ ꯍꯣꯔꯔ ꯁ꯭ꯇꯣꯔꯤ ꯃꯌꯥꯝ ꯇꯥꯕ ꯐꯪꯕꯤꯒꯅꯤ꯫ ꯃꯌꯥꯝ ꯁꯨꯡꯁꯣꯏ ꯁꯣꯏꯗꯅ ꯍꯥꯏꯔꯤꯕ ꯆꯦꯅꯦꯜ ꯑꯁꯤꯕꯨꯁꯨ ꯁꯄꯣꯔꯠ ꯇꯧꯕꯤꯌꯨ, ꯁꯕꯁꯀ꯭ꯔꯥꯏꯕ ꯇꯧꯁꯟꯕꯤꯔꯝꯃꯨ, ꯂꯥꯏꯛ ꯇꯧꯁꯟꯕꯤꯔꯝꯃꯨ ꯑꯃꯗꯤ ꯀꯃꯦꯟ ꯇꯧꯕꯤꯔꯝꯃꯨ꯫ ꯆꯦꯅꯦꯜ ꯑꯁꯤ ꯃꯌꯥꯝꯅ ꯏꯔꯥꯏ ꯂꯥꯏꯅ ꯊꯤꯕꯗ ꯐꯪꯅꯕ ꯋꯥꯔꯤꯒꯤ ꯗꯤꯁꯀ꯭ꯔꯤꯞꯁꯟꯗ ꯍꯥꯞꯆꯔꯝꯒꯦ꯫ ꯃꯌꯥꯝ ꯂꯤꯡꯛꯗꯨꯗ ꯆꯪꯕꯤꯌꯨ꯫ ꯅꯨꯡꯉꯥꯏ ꯅꯨꯡꯉꯥꯏꯔꯕ ꯋꯥꯔꯤꯁꯤꯡ ꯆꯦꯅꯦꯜꯁꯤꯗꯒꯤꯁꯨ ꯁꯨꯡꯁꯣꯏ ꯁꯣꯏꯗꯅ ꯇꯥꯕꯤꯌꯨ ꯑꯃꯗꯤ ꯃꯌꯥꯝ ꯅꯨꯡꯁꯤꯕꯤꯗꯨꯅ ꯆꯦꯅꯦꯜ ꯑꯁꯤꯕꯨꯁꯨ ꯃꯌꯥꯝꯗ ꯈꯪꯅꯕ ꯁꯤꯌꯥꯔ ꯇꯧꯕꯤꯔꯝꯃꯨ꯫ ꯇꯝꯐꯥꯗꯤ ꯃꯤꯅ ꯎꯁꯤꯠꯇꯕ ꯂꯥꯛꯆꯕ ꯌꯥꯗꯦ꯫ ꯃꯥꯒꯤ ꯅꯣꯡꯃꯥꯏꯖꯤꯡ ꯄꯣꯛꯄꯒꯤ ꯃꯆꯤꯡ ꯐꯠꯇꯕꯗ ꯍꯧꯔꯛꯑꯦ꯫ ꯑꯗꯨꯕꯨ ꯍꯥꯏꯁꯨ ꯍꯥꯏꯕꯅꯦ, ꯃꯆꯥꯅꯨꯄꯤ ꯑꯇꯣꯝꯕꯤ ꯌꯥꯏꯅꯨꯅ ꯋꯥꯡꯂꯦꯟ ꯃꯇꯝ ꯆꯥꯗꯦ꯫ ꯑꯃꯝ ꯑꯊꯦꯡꯁꯤꯗ ꯃꯃꯥ ꯃꯆꯥꯗ ꯇꯔꯛ ꯇꯔꯛ ꯃꯄꯥꯜꯗꯨꯗ ꯀꯔꯝ ꯊꯣꯛꯂꯨꯅꯤ? ꯊꯪꯅꯕ ꯃꯤꯀꯨꯞꯇ ꯀꯔꯝꯕ ꯈꯨꯗꯣꯡꯊꯤꯕ ꯊꯣꯛꯄ ꯌꯥꯕꯒꯦ ꯍꯥꯏꯕ ꯉꯝꯕ ꯅꯠꯇꯦ꯫ ꯃꯤꯔ ꯂꯥꯏꯔ, ꯍꯨꯔꯥꯟꯕꯔ ꯃꯐꯝ ꯃꯔꯥꯡ ꯈꯪꯕꯁꯨ ꯅꯠꯇꯦ꯫ ꯃꯁꯤꯗ ꯊꯧꯅꯥ ꯎꯠꯊꯣꯛꯂꯒ ꯐꯨꯗꯤꯠꯇ ꯃꯥꯡꯖꯣꯡ ꯆꯣꯡꯕ, ꯀꯥꯟꯅꯐꯝ ꯈꯪꯗꯕ ꯍꯥꯏꯕꯗꯣ ꯇꯥꯔꯒ ꯇꯣꯛꯀꯅꯤ꯫ ꯑꯗꯨꯅ ꯇꯨꯃꯤꯟꯅ ꯂꯦꯝꯅ ꯂꯩꯕꯅ ꯐꯩ꯫ ꯑꯃꯔꯣꯝꯗ ꯍꯧꯖꯤꯛꯇ ꯌꯦꯅꯈꯥ ꯌꯦꯡꯈꯨꯟꯗ ꯑꯀꯤ ꯑꯈꯪ ꯄꯤꯔꯝꯕꯗꯣ ꯇꯨꯃꯤꯟꯅ ꯑꯃꯨꯛ ꯂꯩꯁꯤꯟꯈ꯭ꯔꯦ꯫ ꯌꯥꯏꯅꯨꯗꯤ ꯇꯨꯝꯅꯤꯡꯕꯅ ꯃꯁꯥꯗꯣ ꯑꯃꯨꯛꯇ ꯑꯣꯏꯕ ꯂꯣꯏꯔꯦ꯫ ꯇꯨꯃꯤꯟꯅ ꯂꯩꯁꯤꯟꯕꯒꯤ ꯇꯥꯟꯖꯥꯒ ꯆꯥꯟꯅꯔꯦ꯫ ꯃꯥꯗꯤ ꯐꯃꯨꯡꯗꯨꯗ ꯀꯥꯈꯠꯇꯨꯅ ꯇꯨꯝꯊꯈ꯭ꯔꯦ꯫ ꯑꯗꯨꯕꯨ ꯇꯝꯐꯥꯗꯤ ꯃꯤꯀꯨꯞ ꯑꯃꯗ ꯇꯨꯝꯊꯧ ꯍꯥꯏꯕ ꯌꯥꯗ꯭ꯔꯦ꯫ ꯑꯃꯨꯛ ꯍꯟꯗꯛꯃꯨꯛꯇꯤ ꯀꯔꯤ ꯇꯧꯔꯛꯄ ꯈꯜꯂꯨꯕꯗ ꯑꯍꯤꯡꯗꯨ ꯁꯥꯡꯅ ꯂꯥꯏꯔꯦꯟ ꯌꯥꯇꯥꯕꯒꯨꯝ ꯌꯥꯇꯥꯕ ꯌꯥꯔꯝꯗ꯭ꯔꯦ꯫ ꯑꯁꯨꯝꯅ ꯇꯨꯝꯊꯕ ꯌꯥꯗꯅ ꯑꯍꯤꯡ ꯃꯤꯡꯁꯦꯜ ꯑꯗꯨ ꯈꯥꯡꯂꯦ꯫ ꯀꯔꯤꯒꯨꯝꯕꯗ ꯑꯍꯤꯡ ꯑꯗꯨꯗ ꯆꯥꯛꯇꯥꯔꯤꯕ ꯇꯤꯟ ꯀꯥꯡ ꯀꯧꯖꯦꯡ ꯍꯥꯔꯣꯡꯒꯤ ꯃꯈꯣꯜꯁꯤꯡ ꯑꯗꯨ ꯇꯥꯔꯒ ꯇꯨꯝꯕ ꯌꯥꯅꯕ ꯍꯥꯏꯗꯨꯅ ꯃꯁꯥꯅ ꯃꯁꯥꯕꯨ ꯊꯦꯝꯖꯤꯟꯖꯔꯤ꯫ ꯇꯨꯝꯊꯧ ꯍꯥꯏꯕꯗꯤ ꯌꯥꯔꯝꯗꯦ꯫ ꯃꯀꯨ ꯀꯧꯕꯤ ꯆꯦꯛꯂꯥꯅ ꯃꯔꯛ ꯃꯔꯛꯇ ꯈꯣꯡꯕꯒꯤ ꯃꯈꯣꯜꯁꯨ ꯇꯥꯟꯊꯥ ꯅꯥꯏꯅ ꯇꯥꯔꯦ꯫ ꯁꯣꯝꯗꯅ ꯀꯝꯗꯧꯔꯤ? ꯐꯩꯕꯥꯛꯆꯥꯎ ꯑꯗꯨ ꯑꯍꯤꯡꯗꯨꯗ ꯅꯨꯡꯉꯥꯏꯅ ꯈꯣꯝꯂꯦꯟ ꯇꯨꯡꯈꯨꯟ ꯇꯥꯜꯂꯦ꯫ ꯌꯨꯝꯗꯨꯗ ꯃꯊꯟꯇꯅꯤ ꯇꯣꯞꯅ ꯂꯩꯔꯤꯕ꯫ ꯃꯤꯒꯁꯨ ꯄꯨꯟꯅ ꯂꯩꯃꯤꯟꯅꯗꯦ꯫ ꯁꯤꯟꯐꯝꯅꯒ ꯃꯥꯏꯕ ꯁꯥꯔꯦ꯫ ꯃꯤꯒꯤ ꯑꯐꯕ ꯊꯕꯛꯇꯤ ꯇꯧꯗ꯭ꯔꯕꯅꯤꯅ ꯏꯃꯨꯡ ꯃꯅꯨꯡꯒꯤ ꯃꯤꯑꯣꯏꯁꯤꯡꯒ ꯃꯥꯒ ꯂꯩꯃꯤꯟꯅꯕ ꯇꯟꯕꯗꯒꯤꯅꯤ ꯃꯥꯕꯨ ꯇꯣꯉꯥꯟꯅ ꯂꯩꯍꯜꯂꯤ꯫ ꯑꯐ ꯅꯨꯡꯉꯥꯏꯒꯤ ꯊꯕꯛꯇꯤ ꯅꯣꯡꯃꯇ ꯇꯧꯗꯦ꯫ ꯃꯍꯩ ꯇꯧꯕꯒ ꯃꯤꯒꯤ ꯄꯣꯠ ꯁꯦꯝꯒꯗ ꯅꯣꯡ ꯑꯃ ꯉꯥꯟꯕꯗꯒꯤ ꯅꯨꯃꯤꯠ ꯇꯥꯕ ꯐꯥꯎꯕ ꯇꯧꯕꯅ ꯀꯅꯥꯅꯁꯨ ꯃꯥꯒ ꯂꯩꯃꯤꯟꯅꯕ ꯄꯥꯝꯂꯝꯗꯦ꯫ ꯃꯥꯒꯤ ꯍꯥꯛꯇꯛꯇꯒꯤ ꯃꯤꯒ ꯀꯥꯞꯊꯣꯛ ꯀꯥꯞꯁꯤꯟ ꯇꯧꯅꯕꯗ ꯁꯣꯏꯕꯗꯒꯤ ꯃꯈꯣꯏ ꯏꯃꯨꯡꯗ ꯂꯩꯕ ꯏꯆꯝ ꯆꯝꯅ ꯍꯤꯡꯖꯕ ꯃꯤ ꯐꯥꯎ ꯃꯥꯅ ꯐꯠꯇꯕ ꯊꯕꯛ ꯇꯧꯔꯒ ꯑꯇꯣꯞꯄꯅ ꯐꯪꯕ ꯑꯃꯗꯤ ꯃꯍꯩ ꯂꯣꯛꯄ ꯐꯥꯎ ꯌꯥꯎꯅꯔꯦ꯫ ꯑꯗꯨꯅ ꯊꯣꯏꯅ ꯃꯁꯤꯒꯤ ꯀꯥꯟꯅꯐꯝ ꯂꯩꯇ꯭ꯔꯦ꯫ ꯃꯥꯒ ꯄꯨꯟꯅ ꯂꯩꯃꯤꯟꯅꯔꯒ ꯍꯦꯟꯅ ꯑꯋꯥꯕ ꯈꯨꯗꯣꯡꯊꯤꯕꯒꯤ ꯃꯁꯛ ꯑꯣꯏꯔꯛꯄꯅ ꯃꯥꯕꯨ ꯇꯣꯈꯥꯏꯅ ꯂꯩꯍꯜꯂꯤ꯫ ꯑꯍꯤꯡꯁꯤꯃꯛꯇꯗ ꯏꯪꯈꯣꯜꯒꯤ ꯃꯅꯤꯡꯗ ꯃꯥꯒꯤ ꯇꯣꯞꯅ ꯁꯥꯕ ꯌꯨꯝꯗꯨꯒꯤ ꯃꯅꯨꯡꯗ ꯃꯍꯥꯛ ꯃꯊꯟꯇ ꯑꯍꯤꯡꯗꯨꯗ ꯅꯥꯈꯣꯛꯈꯩ ꯅꯤꯡꯉꯥꯏꯗꯅ ꯇꯨꯝꯂꯤ꯫ ꯅꯨꯡꯁꯤꯠꯁꯨ ꯑꯍꯤꯡ ꯃꯇꯝ ꯑꯣꯏꯕꯅ ꯃꯀꯥ ꯂꯥꯝꯅ ꯊꯤꯡꯕꯤꯅꯕ ꯀꯅꯥ ꯂꯩꯇꯦ ꯍꯥꯏꯕꯒꯤ ꯃꯇꯥꯒꯨꯝ ꯁꯤꯠꯂꯤ꯫ ꯏꯪꯈꯣꯜꯗꯨꯗ ꯎ ꯋꯥ ꯃꯈꯜ ꯁꯨꯅ ꯍꯧꯔꯤ꯫ ꯅꯨꯡꯁꯤꯠꯅ ꯋꯥꯇꯣꯟ ꯊꯦꯡꯅ ꯁꯤꯠꯄꯅ ꯋꯥꯇꯣꯜꯁꯤꯡ ꯑꯗꯨ ꯐꯦꯔꯦ ꯐꯦꯔꯦ ꯍꯥꯏꯗꯨꯅ ꯃꯇꯣꯜꯁꯤꯡꯗꯨ ꯍꯥꯏꯔꯤ꯫ ꯑꯁꯨꯝꯅ ꯃꯇꯣꯟ ꯍꯥꯏꯅ ꯅꯨꯡꯁꯤꯠ ꯁꯤꯠꯄꯅ ꯋꯥꯇꯣꯟꯁꯤꯡ ꯑꯗꯨ ꯑꯃꯨꯛ ꯍꯥꯏꯒꯠ ꯑꯃꯨꯛ ꯍꯥꯏꯗ ꯑꯍꯤꯡꯗꯨꯗ ꯒꯦ ꯒꯦ ꯂꯥꯎꯕ ꯃꯈꯣꯜ ꯑꯃꯒ ꯂꯣꯏꯅꯅ ꯍꯥꯏꯅ ꯍꯨꯝꯅ ꯅꯨꯡꯁꯤꯠꯀꯤ ꯁꯥꯎꯝꯂꯛꯇ ꯈꯥꯡꯉꯤ꯫ ꯑꯁꯨꯝꯅ ꯅꯤꯡꯉꯥꯏꯗꯅ ꯇꯨꯝꯂꯤꯉꯩ ꯃꯥꯒꯤ ꯀꯥꯒꯤ ꯊꯣꯡꯅꯥꯎꯗꯨ ꯍꯥꯡꯗꯣꯛꯎ ꯍꯥꯏꯕꯒꯤ ꯃꯇꯥꯒꯨꯝ ꯀꯟꯅ ꯀꯟꯅ ꯊꯤꯜꯂꯛꯏ꯫ ꯃꯋꯥ ꯃꯈꯣꯜꯗꯤ ꯇꯥꯕꯗꯤ ꯅꯠꯇꯦ꯫ ꯁꯨꯞꯅꯇꯒꯤ ꯊꯣꯡꯅꯥꯎꯗꯨ ꯑꯇꯝꯅꯅ ꯍꯥꯡꯗꯣꯛꯇꯕ ꯌꯥꯗꯦ ꯍꯥꯏꯕꯒꯤ ꯃꯇꯥꯒꯨꯝ ꯀꯣꯛ ꯀꯣꯛ ꯊꯤꯜꯂꯤ꯫ ꯊꯣꯡꯅꯥꯎꯗꯨ ꯆꯥꯡ ꯑꯃꯗ ꯇꯞꯅ ꯇꯞꯅ ꯊꯤꯜꯂꯝꯕꯗꯒꯤ ꯍꯦꯟꯖꯤꯟꯅ ꯀꯟꯅ ꯍꯟꯗꯛ ꯑꯃꯨꯛꯇꯤ ꯁꯥꯐꯨ ꯀꯟꯅ ꯊꯤꯟꯕ ꯍꯧꯔꯛꯂꯦ꯫ ꯑꯁꯨꯝꯅ ꯊꯣꯡꯅꯥꯎꯗꯨꯗ ꯂꯦꯞꯇꯅ ꯑꯀꯟꯕ ꯁꯥꯐꯨ ꯑꯃꯒ ꯂꯣꯏꯅꯅ ꯊꯤꯜꯂꯛꯄꯗꯨꯗ ꯇꯨꯝꯗꯨꯅ ꯂꯩꯕ ꯐꯩꯕꯥꯛꯆꯥꯎꯗꯣ ꯑꯍꯤꯡ ꯅꯣꯡꯌꯥꯏ ꯍꯦꯜꯂꯕ ꯃꯇꯝꯗꯨꯗ ꯃꯤꯀꯞ ꯊꯣꯛꯂꯛꯏ꯫ ꯃꯤꯀꯞ ꯊꯣꯛꯂꯛꯄꯗꯨꯗ ꯃꯥꯒꯤ ꯀꯥꯒꯤ ꯊꯣꯡꯅꯥꯎꯗꯨ ꯅꯥꯝꯃ ꯑꯃ ꯁꯦꯕꯥꯛ ꯐꯥꯛꯇꯨꯅ ꯂꯩꯔꯝꯃꯤ꯫ ꯊꯣꯡꯅꯥꯎ ꯃꯃꯥꯏ ꯅꯥꯝꯃ ꯑꯃꯅ ꯄꯨꯅꯥꯗꯨ ꯊꯥꯗꯨꯅ ꯂꯣꯜꯂꯤ꯫ ꯊꯣꯡꯅꯥꯎ ꯃꯃꯥꯏ ꯅꯥꯝꯃ ꯑꯃꯅ ꯑꯍꯤꯡꯗ ꯁꯤꯠꯄ ꯃꯀꯥ ꯐꯟꯕ ꯅꯨꯡꯁꯤꯠꯅ ꯑꯃꯨꯛ ꯈꯨꯝꯖꯤꯟ, ꯑꯃꯨꯛ ꯍꯥꯡꯗꯣꯛ, ꯅꯨꯡꯁꯤꯠꯇꯨꯅ ꯃꯅꯤꯡ ꯇꯝꯅ ꯊꯣꯡꯅꯥꯎ ꯃꯃꯥꯏ ꯅꯥꯝꯃꯗꯨ ꯁꯥꯟꯅꯅꯤꯡꯕ ꯃꯑꯣꯡꯗ ꯁꯥꯟꯅꯔꯤ꯫ ꯊꯣꯡꯅꯥꯎꯗꯨꯁꯨ ꯍꯥꯡꯗꯣꯛꯂꯕꯅꯤꯅ ꯑꯍꯤꯡꯒ ꯑꯣꯏꯔꯦ꯫ ꯃꯥꯒꯤ ꯀꯥꯗꯨꯗ ꯊꯣꯡꯅꯥꯎ ꯑꯗꯨꯗꯒꯤ ꯑꯀꯟꯕ ꯅꯨꯡꯁꯤꯠꯀꯤ ꯁꯥꯎꯟ ꯑꯀꯟꯕꯁꯨ ꯁꯤꯠꯆꯜꯂꯛꯄ ꯑꯗꯨꯅ ꯏꯪꯕꯁꯨ ꯃꯁꯥꯗ ꯐꯥꯎꯕ ꯍꯧꯔꯦ꯫ ꯐꯩꯕꯥꯛꯖꯥꯎ ꯀꯥꯡꯈꯟ ꯃꯔꯨꯝꯗꯨꯗ ꯃꯥꯒꯤ ꯀꯥꯒꯤ ꯊꯣꯡꯅꯥꯎ ꯑꯃ ꯁꯦꯕꯥꯛ ꯐꯥꯛꯇꯨꯅ ꯂꯩꯕꯗꯨ ꯎꯔꯦ꯫ ꯐꯩꯕꯥꯛꯖꯥꯎ ꯃꯊꯟꯇ, "ꯑꯩꯗꯤ ꯑꯣꯟꯊꯣꯛꯅ ꯊꯧꯁꯥꯕ ꯁꯥꯗꯦꯗ꯫ ꯇꯨꯝꯃꯝꯗꯥꯏꯗ ꯊꯣꯡꯅꯥꯎꯁꯤ ꯂꯣꯟꯅ ꯍꯥꯏꯕ ꯀꯥꯎꯕ ꯃꯈꯩ ꯈꯣꯝꯂꯦꯟꯗ ꯇꯥꯗꯨꯅ ꯂꯩꯕ ꯉꯝꯕꯣꯏꯀꯣ꯫ ꯐꯔꯤꯅꯤ, ꯑꯍꯤꯡꯁꯤꯅ ꯁꯥꯡꯅ ꯅꯨꯡꯉꯥꯏꯅ ꯈꯣꯝꯂꯦꯟꯗ ꯇꯥꯗꯨꯅ ꯂꯩꯒꯗꯕꯗꯨ ꯊꯣꯡꯅꯥꯎꯁꯤꯅ ꯃꯔꯝ ꯑꯣꯏ ꯈꯣꯝꯂꯦꯟ ꯃꯤꯀꯞ ꯊꯣꯛꯂꯦ ꯇꯧꯔꯤꯁꯦ꯫ ꯑꯉꯛꯄꯅꯤꯍꯦ ꯐꯩꯕꯥꯛꯖꯥꯎ ꯅꯪꯁꯦ꯫ ꯑꯣꯟꯊꯣꯛꯅ ꯃꯤꯠ ꯊꯛꯈ꯭ꯔꯕ꯫" ꯑꯁꯤ ꯍꯥꯏꯔꯒ ꯊꯣꯡꯅꯥꯎ ꯅꯥꯝꯃꯗꯨ ꯂꯣꯟꯁꯤꯟꯒꯦ ꯍꯥꯏꯗꯨꯅ ꯀꯥꯡꯈꯟ ꯍꯥꯏꯗꯣꯛꯂꯒ ꯀꯨꯝꯊꯔꯛꯏ꯫ ꯊꯣꯡꯅꯥꯎꯗꯨ ꯂꯣꯟꯁꯤꯟꯒꯦ ꯍꯥꯏꯗꯨꯅ ꯊꯣꯡꯅꯥꯎ ꯃꯄꯥꯗꯨ ꯇꯝꯅ ꯆꯪꯁꯤꯜꯂꯛꯄ꯫ ꯊꯣꯡꯅꯥꯎ ꯃꯄꯥꯗꯨꯗ ꯃꯤ ꯑꯃ ꯂꯦꯞꯄꯒ ꯂꯩꯕꯗꯧꯅ ꯎꯔꯤ꯫ ꯃꯃꯤ ꯁꯥꯃꯤ ꯑꯣꯏ꯫ ꯃꯥꯏꯊꯣꯡꯗꯣ ꯃꯌꯦꯛ ꯁꯦꯡꯅ ꯎꯕꯗꯤ ꯅꯠꯇꯦ, ꯁꯛꯇꯝ ꯑꯗꯨ꯫ ꯃꯤ ꯑꯃ ꯂꯦꯞꯄꯒ ꯂꯩꯕꯗꯨ ꯎꯕꯗ ꯈꯪꯄ꯭ꯔꯦꯛ ꯈꯪꯉꯦ ꯑꯍꯤꯡꯗꯨꯗ ꯐꯩꯕꯥꯛꯖꯥꯎ꯫ ꯑꯗꯨꯒ ꯀꯟꯅ ꯂꯥꯎꯏ, "ꯀꯅꯥꯅꯣ ꯑꯊꯦꯡꯕꯁꯤꯗ ꯃꯤꯒꯤ ꯌꯦꯅꯈꯥꯗ ꯂꯦꯞꯄꯤꯕꯁꯦ? ꯅꯪ ꯑꯩꯁꯦ ꯀꯅꯥꯅꯣ ꯈꯪꯗ꯭ꯔ ꯃꯥꯜꯂꯦ꯫" ꯑꯁꯨꯝꯅ ꯍꯥꯏꯔꯛꯄ ꯃꯃꯤ ꯁꯥꯃꯤꯒꯤ ꯁꯛꯂꯣꯟ ꯄꯨꯗꯨꯅ ꯂꯦꯞꯂꯤꯕ ꯅꯨꯄꯤꯔ ꯅꯨꯄꯥꯔ ꯈꯪꯗꯕꯗꯨꯗꯤ ꯑꯗꯨꯃꯛ ꯊꯧꯁꯥ ꯋꯥꯁꯥꯗ ꯍꯣꯏ ꯃꯥꯏ ꯍꯥꯏꯗꯨꯅ ꯆꯞ ꯂꯦꯞꯇꯨꯅ ꯂꯩꯔꯤ꯫ ꯃꯁꯥꯗꯨ ꯇꯥꯔꯤꯔꯥ ꯇꯥꯗ꯭ꯔꯤꯔꯥ ꯈꯪꯗꯦ꯫ ꯃꯁꯥꯗꯨ ꯅꯥꯆꯨꯡꯗꯦ꯫ ꯃꯥꯒꯤ ꯃꯇꯧꯗꯨꯗ ꯐꯩꯕꯥꯛꯆꯥꯎ ꯈꯪꯂꯦ, ꯃꯗꯨꯗꯤ ꯊꯣꯡꯅꯥꯎ ꯃꯄꯥꯗ ꯂꯦꯞꯂꯤꯕꯁꯦ ꯃꯤ ꯅꯠꯇꯦ, ꯂꯥꯏꯅꯤ꯫ ꯑꯗꯨꯅ ꯃꯥꯁꯨ ꯑꯈꯪ ꯑꯍꯩ ꯃꯥꯏꯕ ꯁꯥꯕ ꯑꯣꯏꯔꯨꯕꯅ ꯃꯁꯥꯗ ꯑꯀꯤꯕ ꯌꯥꯎꯗꯅ ꯊꯣꯡꯅꯥꯎꯂꯣꯝꯗ ꯂꯦꯞꯄꯒ ꯂꯩꯔꯤꯕ ꯁꯛꯇꯝꯗꯨ ꯌꯦꯡꯂꯒ ꯈꯪꯂꯥꯎ ꯂꯥꯎꯔꯦ, "ꯊꯋꯥꯏꯔ ꯅꯪ? ꯑꯩꯉꯣꯟꯗꯒ ꯀꯤꯍꯟ ꯈꯪꯍꯟꯕꯒꯁꯨ ꯇꯧꯖ ꯁꯥꯔꯤ꯫ ꯅꯪ ꯑꯩꯁꯦ ꯀꯅꯥꯅꯣ ꯃꯁꯛ ꯃꯨꯟꯅ ꯈꯪꯗ꯭ꯔ ꯃꯥꯜꯂꯦ꯫ ꯅꯪꯅ ꯑꯗꯨꯝꯅ ꯑꯀꯤ ꯑꯈꯪ ꯄꯤꯔꯒ ꯑꯩꯅ ꯀꯤꯒꯗꯕ ꯅꯠꯇꯦ꯫ ꯐꯩ ꯐꯩ, ꯏꯇꯤꯛ ꯏꯌꯥꯏ ꯎꯠꯀꯦ꯫ ꯊꯋꯥꯏ ꯐꯠꯇꯕ ꯑꯣꯏꯔꯦ, ꯂꯥꯏ ꯑꯣꯏꯔꯦ, ꯂꯩꯔꯝꯃꯨꯗꯣ ꯈꯪꯒꯅꯤ꯫ ꯑꯩꯒ ꯆꯥꯏꯅꯁꯦ꯫" ꯑꯁꯤ ꯍꯥꯏꯔꯒ ꯌꯥꯝ ꯐꯤꯡꯅ ꯐꯩꯕꯥꯛꯆꯥꯎ ꯑꯗꯨ ꯊꯣꯡ ꯍꯥꯡꯗꯣꯛꯂꯒ ꯌꯦꯅꯈꯥ ꯂꯩꯕ ꯑꯗꯣꯝꯗ ꯊꯧꯁꯥ ꯋꯥꯁꯥꯗ ꯈꯨꯠꯇ ꯃꯩꯁꯨ ꯌꯥꯎꯗ ꯍꯩꯔꯦ ꯍꯥꯏꯕꯒꯤ ꯃꯁꯥꯗ ꯄꯣꯡꯖꯕ ꯅꯥꯄꯜ ꯑꯃꯒ ꯂꯣꯏꯅꯅ ꯂꯥꯛꯏ꯫ ꯂꯩꯔꯝꯃꯨ ꯈꯪꯒꯅꯤ ꯍꯥꯏꯕꯒꯤ ꯃꯇꯥꯅꯤ꯫ ꯁꯛꯇꯝ ꯑꯗꯨꯅ ꯂꯦꯞꯇꯨꯅ ꯂꯩꯕ ꯃꯄꯥꯗꯨ ꯌꯧꯁꯤꯜꯂꯛꯄ ꯃꯇꯝꯗꯗꯤ ꯊꯣꯡꯅꯥꯎ ꯃꯌꯥꯗ ꯂꯦꯞꯄꯒ ꯂꯩꯔꯝꯕꯗꯨ ꯈꯪꯍꯧꯗꯅ ꯃꯥꯡꯈ꯭ꯔꯦ꯫ ꯇꯨꯝꯕ ꯊꯨꯒꯥꯏꯕꯒꯤ ꯈꯔ ꯁꯥꯎꯅꯤꯡꯅ ꯂꯩꯕꯒ ꯁꯛꯇꯝꯗꯨꯅ ꯑꯃꯨꯛ ꯀꯔꯦꯝꯅꯔꯝꯂꯒ ꯃꯥꯡꯈꯤꯕꯒꯤ ꯑꯁꯥꯎꯕ ꯑꯅꯤꯅ ꯃꯁꯥꯗꯨ ꯄꯨꯟꯁꯤꯟꯈ꯭ꯔꯦ꯫ ꯑꯗꯨꯒ ꯃꯍꯥꯛ ꯍꯧꯖꯤꯛꯇꯤ ꯑꯀꯣꯏꯕꯗꯨꯗ ꯀꯣꯏꯌꯦꯡ ꯌꯦꯡꯉꯤ꯫ ꯑꯗꯨꯒ ꯃꯆꯤꯟꯗ ꯁꯥꯎꯅꯤꯡꯕꯒꯤ ꯑꯀꯥꯝꯄꯦꯠ ꯉꯥꯡꯉꯛꯏ꯫ "ꯀꯗꯥꯏ ꯆꯠꯈ꯭ꯔꯦ? ꯍꯧꯖꯤꯛꯇ ꯇꯝꯅ ꯂꯥꯏ ꯁꯥꯔꯝꯕꯗꯨ ꯋꯥꯔꯛꯀꯦ ꯇꯧꯕꯕꯨ ꯂꯝꯄ꯭ꯔꯥꯏ ꯃꯆꯥꯗꯨ!" ꯑꯁꯤ ꯍꯥꯏꯔꯗꯅ ꯃꯗꯣꯝ ꯑꯃꯝꯕꯗꯨꯗ ꯀꯣꯏꯂꯥꯎ ꯂꯥꯎꯔꯦ꯫ ꯃꯁꯥꯅ ꯂꯥꯎꯖꯕ ꯈꯣꯟꯖꯦꯜꯗꯨꯅ ꯑꯍꯤꯡ ꯑꯗꯨꯗ ꯈꯣꯟꯊꯥꯡꯉꯩꯅ ꯅꯤꯜꯂꯤ꯫ ꯀꯅꯥꯁꯨ ꯍꯣꯏ ꯃꯥꯏꯅ ꯄꯥꯎꯈꯨꯝꯗꯤ ꯄꯤꯔꯛꯇ꯭ꯔꯦ꯫ ꯍꯦꯟꯅ ꯑꯗꯨꯝ ꯈꯣꯏꯗꯧꯗꯤ ꯁꯥꯎꯒꯠꯂꯦ꯫ ꯑꯃꯝꯕꯗꯨꯗ ꯉꯥꯏꯍꯥꯛ ꯀꯣꯏꯂꯩ ꯂꯩꯗꯨꯅ ꯌꯦꯡꯉꯝꯃꯒ ꯃꯃꯥꯡ ꯊꯣꯡꯗꯨ ꯇꯝꯅ ꯑꯃꯨꯛ ꯂꯥꯛꯑꯦ꯫ ꯃꯥꯡꯒꯣꯟꯗ ꯍꯦꯛ ꯀꯥꯈꯠꯀꯦ ꯍꯥꯏꯗꯅ ꯃꯈꯣꯡ ꯑꯗꯨ ꯍꯦꯛ ꯇꯧꯕꯒ ꯈꯥꯡꯉꯦꯟꯐꯝ ꯑꯗꯨꯗ ꯑꯃꯨꯕ ꯑꯃꯃꯨꯛ ꯂꯦꯞꯄꯒ ꯂꯩꯕꯗꯣ ꯑꯃꯨꯛ ꯍꯥꯏꯐꯦꯠ ꯎꯔꯦ꯫ ꯃꯤꯠꯆꯤꯗꯨ ꯐꯠ ꯂꯩꯊꯣꯛꯑꯒ ꯌꯦꯡꯂꯨꯔꯁꯨ ꯀꯅꯥꯁꯨ ꯂꯩꯕ ꯎꯗꯦ꯫ ꯑꯀꯤꯕꯒꯤ ꯏꯊꯤꯜꯗꯤ ꯃꯁꯥꯗꯗꯤ ꯐꯥꯎꯗꯦ꯫ ꯑꯗꯨꯕꯨ ꯑꯀꯣꯏꯕꯗꯨꯗ ꯁꯛꯎꯗꯕ, ꯁꯛꯈꯪꯗꯕ ꯇꯝꯊꯤꯕ ꯁꯛꯂꯣꯟ ꯄꯨꯕ ꯁꯥꯎꯝ ꯑꯃꯗꯤ ꯂꯩ ꯍꯥꯏꯕꯗꯤ ꯈꯪꯖꯔꯦ꯫ ꯁꯥꯎꯝꯗꯨꯅ ꯍꯧꯖꯤꯛꯇꯤ ꯃꯁꯥꯗꯣ ꯁꯥꯐꯨ ꯑꯣꯏꯅ ꯌꯩꯔꯦ꯫ ꯃꯃꯤꯠꯇꯨ ꯍꯥꯏꯐꯦꯠ ꯀꯔꯤ ꯂꯩ ꯍꯥꯏꯗꯅ ꯈꯪꯂꯒꯦ ꯃꯇꯥꯒꯨꯝ ꯎꯏꯁꯤꯜꯂꯦ꯫ ꯑꯗꯨꯒ ꯃꯆꯤꯟꯗ ꯂꯥꯏꯔꯣꯟ ꯁꯣꯜꯂꯦ꯫ ꯃꯆꯤꯟꯗ ꯂꯥꯏꯔꯣꯟ ꯑꯗꯨ ꯁꯣꯜꯂꯒ ꯃꯃꯤꯠꯇꯨ ꯎꯏꯁꯤꯜꯂꯒ ꯌꯦꯡꯕꯗ ꯃꯥꯅ ꯁꯣꯜꯂꯤꯕ ꯂꯥꯏꯔꯣꯟꯗꯨꯒꯤ ꯃꯇꯤꯛ ꯃꯌꯥꯏꯗꯨ ꯁꯥꯐꯣꯡꯂꯦ꯫ ꯃꯥꯒꯤ ꯌꯨꯝꯒꯤ ꯑꯀꯣꯏꯕꯗꯨꯗ ꯃꯩ ꯀꯟꯕ ꯐꯠꯇ꯭ꯔꯕ ꯊꯋꯥꯏ ꯑꯃꯅ ꯃꯥꯒꯤ ꯌꯨꯝꯗꯨꯗ ꯀꯣꯏꯄꯥꯏ ꯄꯥꯏꯗꯨꯅ ꯂꯩꯔꯦ ꯍꯥꯏꯕ ꯃꯍꯥꯛ ꯃꯁꯥꯗ ꯃꯗꯨꯒꯤ ꯏꯊꯤꯜ ꯐꯥꯎꯔꯝꯃꯤ꯫ ꯐꯠꯇ꯭ꯔꯕ ꯊꯋꯥꯏꯗꯨꯅ ꯍꯧꯖꯤꯛꯇꯤ ꯌꯨꯝꯗꯨꯒꯤ ꯑꯀꯣꯏꯕꯗ ꯀꯣꯏꯄꯥꯏ ꯄꯥꯏꯗꯨꯅ ꯁꯥꯟꯅꯔꯤꯕꯗꯨ ꯃꯥꯒꯤ ꯌꯥꯏꯄꯤ ꯊꯋꯥꯏ ꯑꯗꯨ ꯁꯦꯠꯇꯨꯅ ꯄꯨꯔꯒꯦ ꯍꯥꯏꯕꯒꯤ ꯃꯇꯥꯒꯨꯝ ꯂꯥꯛꯂꯤꯕꯅꯤ ꯍꯥꯏꯕ ꯃꯍꯥꯛ ꯃꯁꯥꯅ ꯈꯪꯖꯔꯦ꯫ ꯂꯥꯛꯂꯤꯕ ꯊꯋꯥꯏꯁꯦ ꯃꯩ ꯐꯠꯇꯕ ꯊꯋꯥꯏꯅꯤ꯫ ꯃꯁꯤꯒ ꯂꯝꯕꯥ ꯄꯥꯕꯁꯦ ꯂꯥꯏꯔꯣꯏꯗꯧꯔꯤ, ꯂꯨꯅ ꯊꯣꯛꯀꯗꯧꯔꯤ꯫ ꯊꯋꯥꯏꯁꯤꯅ ꯃꯥꯕꯨ ꯅꯝꯗꯅ ꯌꯥꯏꯕꯤ ꯊꯋꯥꯏ ꯁꯦꯠꯅ ꯈꯥꯏꯅꯅꯕ ꯊꯧꯁꯤꯜꯂꯛꯀꯗꯧꯔꯤ꯫ ꯀꯔꯤꯒꯨꯝꯕ ꯊꯋꯥꯏꯁꯤꯅ ꯉꯁꯤꯒꯤ ꯅꯨꯃꯤꯠꯁꯤꯗ ꯃꯥꯅ ꯉꯝꯈꯤꯕ ꯊꯣꯛꯂꯕ, ꯁꯣꯏꯗꯅ ꯃꯥ ꯑꯁꯤꯕ ꯍꯥꯏꯕꯗꯨ ꯑꯣꯏꯔꯅꯤ꯫ ꯑꯗꯨꯒ ꯑꯃꯨꯛꯁꯨ ꯈꯜꯂꯤ, ꯃꯥꯒꯤ ꯌꯥꯏꯕꯤ ꯊꯋꯥꯏ ꯂꯧꯒꯦ ꯍꯥꯏꯗꯅ ꯂꯦꯝꯁꯤꯡꯅꯗꯨꯅ ꯂꯥꯛꯂꯤꯕ ꯃꯍꯥꯛꯁꯤꯕꯨ ꯀꯅꯥꯅꯣ? ꯃꯥꯒꯤ ꯀꯔꯝꯕ ꯌꯦꯛꯅꯕ ꯂꯩ? ꯃꯤꯅ ꯊꯥꯖꯤꯜꯂꯛꯂꯤꯕ꯭ꯔꯥ? ꯃꯔꯝ ꯏꯆꯥ ꯆꯥꯗꯅ ꯊꯋꯥꯏ ꯑꯃ ꯂꯥꯛꯂꯒ ꯃꯥꯕꯨ ꯍꯦꯛꯇ ꯁꯤꯡꯅꯔꯛꯄꯗꯤ ꯑꯣꯏꯊꯣꯛꯇꯕꯅꯤ꯫ ꯑꯁꯨꯝꯅ ꯋꯥꯈꯜ ꯀꯌꯥ ꯀꯌꯥ ꯃꯣꯟ ꯃꯣꯟ ꯈꯜꯂꯤꯉꯩ ꯃꯍꯥꯛ ꯅꯤꯡꯁꯤꯡꯂꯛꯂꯦ꯫ ꯏꯉꯦꯂꯩꯒꯤ ꯊꯋꯥꯏ ꯁꯣꯏꯗꯅ ꯑꯣꯏꯒꯅꯤ꯫ ꯃꯆꯤꯟꯗ ꯈꯪꯍꯥꯏ ꯍꯥꯏꯗꯣꯛꯈꯤ꯫ ꯑꯣ, ꯏꯟꯗꯣꯟ ꯏꯉꯦꯂꯩꯒꯤ ꯊꯋꯥꯏ ꯁꯣꯏꯗꯅ ꯑꯣꯏꯒꯅꯤ꯫ ꯑꯩꯒꯤ ꯃꯪꯂꯥꯛꯅꯕꯒꯤ ꯂꯥꯏꯋꯥꯅ ꯑꯣꯟꯅ ꯇꯥꯏꯅꯅ ꯁꯤꯗ ꯄꯥꯟꯗꯨꯅ ꯃꯥꯒꯤ ꯌꯥꯏꯕꯤ ꯊꯋꯥꯏ ꯃꯥꯡꯂꯕꯅꯤꯅ꯫ ꯍꯧꯖꯤꯛꯇꯤ ꯃꯍꯥꯛꯀꯤ ꯊꯋꯥꯏꯅ ꯑꯩꯒꯤ ꯏꯊꯛꯇ ꯂꯃꯟ ꯈꯨꯝꯒꯦ ꯂꯥꯛꯂꯤꯕꯅꯤ꯫ ꯑꯃꯔꯣꯝꯗ ꯃꯍꯥꯛ ꯃꯌꯤ ꯀꯟꯕ, ꯅꯤꯡꯉꯝꯗꯕ, ꯄꯦꯟꯗꯕꯅꯤꯅ ꯁꯥꯒꯣꯟꯅꯔꯒ ꯁꯤꯈꯤꯕ ꯌꯥꯏꯕꯤ ꯊꯋꯥꯏꯕꯨꯗꯤ ꯑꯣꯏꯔꯝꯂꯦ꯫ ꯑꯗꯨꯕꯨ ꯃꯍꯥꯛ ꯁꯤꯈ꯭ꯔꯦ꯫ ꯍꯤꯡꯂꯤꯉꯩꯗꯅ ꯏꯟꯗꯣꯟ ꯏꯉꯦꯂꯩ ꯍꯥꯏꯗꯨꯅ ꯀꯧꯔꯁꯨ, ꯍꯧꯖꯤꯛꯇꯤ ꯃꯍꯥꯛ ꯑꯁꯤꯕ ꯊꯋꯥꯏꯅꯤ꯫ ꯑꯁꯤꯕ ꯊꯋꯥꯏ ꯃꯉꯣꯟꯗ ꯑꯩꯅ ꯅꯣꯟꯖꯔꯨꯒꯗ꯭ꯔꯥ? ꯅꯣꯟꯖꯐꯝ ꯊꯣꯛꯄ꯭ꯔꯥ? ꯃꯥ ꯀꯅꯥ ꯑꯣꯏꯔꯤꯒꯦ ꯑꯩꯒꯤ? ꯑꯗꯨꯅ ꯅꯣꯟꯖꯐꯝ ꯊꯣꯛꯇꯦ ꯈꯜꯂꯤ꯫ ꯑꯩꯁꯨ ꯑꯉꯣꯝ ꯐꯩꯕꯥꯛ ꯆꯥꯎꯅꯤ꯫ ꯃꯥꯒꯨꯝꯕ ꯑꯃꯅ ꯑꯩꯉꯣꯟꯗ ꯍꯦꯟꯖꯤꯟꯕ ꯀꯥꯏꯅ ꯃꯋꯥ ꯂꯧꯗꯦ꯫ ꯐꯩ ꯐꯩ, ꯃꯇꯤꯛ ꯊꯣꯛꯈꯩ ꯂꯥꯛꯅꯒꯦ꯫ ꯑꯁꯤꯕ ꯃꯥꯕꯨ ꯑꯍꯤꯡꯕ ꯑꯩꯅ ꯀꯤꯗꯣꯏꯕ? ꯑꯗꯨꯁꯨ ꯐꯩꯕꯥꯛ ꯆꯥꯎꯅ? ꯑꯁꯤ ꯍꯥꯏꯔꯒ ꯎꯏꯁꯤꯜꯂꯝꯕ ꯃꯃꯤꯠꯇꯣ ꯇꯞꯅ ꯄꯥꯡꯊꯣꯔꯛꯏ꯫ ꯑꯗꯨꯒ ꯏꯪꯈꯣꯜꯗꯨꯒꯤ ꯑꯀꯣꯏꯕꯗ ꯋꯥꯅ ꯃꯔꯥꯡ ꯀꯥꯏꯅ ꯍꯧꯕ ꯑꯣꯏꯕꯅ ꯋꯥꯇꯣꯟꯁꯤꯡꯗꯨꯗ ꯌꯦꯡꯉꯤ꯫ ꯌꯥꯏꯕꯤ ꯊꯋꯥꯏ ꯑꯌꯥꯝꯕ ꯎ ꯋꯥꯔꯛ ꯋꯥꯇꯣꯟꯗ ꯁꯩꯗꯥꯡꯗꯨꯅ ꯂꯩꯒꯟꯕꯅꯤꯅ ꯂꯩꯔꯝꯒꯅꯤ ꯈꯜꯂꯗꯨꯅ ꯀꯣꯏꯌꯦꯡ ꯌꯦꯡꯉꯤ꯫ ꯌꯦꯡꯖꯕꯇꯅꯤ, ꯎꯕꯗꯤ ꯅꯠꯇꯦ꯫ ꯑꯊꯦꯡꯕ ꯑꯍꯤꯡꯗ ꯁꯤꯠꯄ ꯂꯤꯔꯤ ꯂꯤꯔꯤ ꯁꯤꯠꯂꯛꯄ ꯅꯨꯡꯁꯤꯠꯅ ꯑꯁꯨꯛꯀꯤ ꯃꯇꯤꯛ ꯃꯅꯤꯡ ꯃꯈꯥ ꯇꯝꯅ ꯒꯦ ꯒꯦ ꯂꯥꯎꯅ ꯁꯤꯠꯂꯦ꯫ ꯃꯍꯥꯛ ꯑꯀꯣꯏꯕꯗꯨꯗ ꯀꯣꯏꯂꯩ ꯂꯩꯗꯨꯅ ꯌꯦꯡꯈꯩ ꯌꯦꯡꯂꯝꯃꯒ ꯊꯣꯡꯖꯤꯟ ꯀꯥꯟꯁꯤꯜꯂꯦ꯫ ꯊꯣꯡꯖꯤꯟ ꯀꯥꯟꯁꯤꯜꯂꯒ ꯃꯥꯒꯤ ꯀꯥꯗꯒꯤ ꯏꯁꯤꯡ ꯆꯐꯨ ꯑꯃ ꯄꯨꯊꯣꯔꯛꯑꯦ꯫ ꯏꯁꯤꯡ ꯆꯐꯨ ꯑꯗꯨ ꯄꯨꯊꯣꯔꯛꯄꯒ ꯌꯨꯝꯗꯨꯒꯤ ꯑꯀꯣꯏꯕꯗ ꯏꯁꯤꯡ ꯑꯗꯨ ꯂꯧꯔꯒ ꯌꯦꯅꯈꯥ ꯂꯨꯈꯥ, ꯃꯅꯤꯡ ꯃꯌꯥ ꯑꯃꯗꯤ ꯁꯨꯃꯥꯡ ꯃꯥꯡꯒꯣꯟꯗꯨꯗ ꯆꯥꯏꯊꯣꯛꯑꯦ꯫ ꯑꯔꯣꯏꯕꯗ ꯆꯐꯨꯗꯨꯗ ꯌꯥꯎꯕ ꯏꯁꯤꯡ ꯑꯗꯨ ꯈꯨꯕꯥꯛꯇ ꯌꯥꯔꯒ ꯌꯥꯍꯨꯝ ꯑꯍꯨꯝꯔꯛ ꯀꯨ ꯀꯨ ꯍꯥꯏꯗꯨꯅ ꯊꯛꯆꯤꯜꯂꯦ꯫ ꯏꯁꯤꯡ ꯑꯗꯨ ꯍꯦꯛ ꯊꯛꯄꯒ ꯃꯁꯥꯒꯤ ꯂꯋꯥꯏ ꯂꯨꯇꯣꯟꯗ ꯈꯔ ꯁ꯭ꯋꯥꯄꯦ꯫ ꯑꯗꯨꯝꯅ ꯍꯦꯛ ꯇꯧꯕꯒ ꯐꯩꯕꯥꯛꯆꯥꯎ ꯃꯗꯣꯝ ꯃꯊꯟꯇ ꯋꯥꯈꯜ ꯇꯥꯗꯅ ꯂꯩꯃꯥꯏꯗ ꯂꯦꯛꯊꯈꯤ꯫ ꯑꯗꯨꯝꯅ ꯍꯦꯛ ꯂꯦꯛꯊꯈꯤꯕꯒ ꯃꯥꯒꯤ ꯌꯥꯏꯕꯤ ꯊꯋꯥꯏ ꯃꯉꯥ ꯑꯗꯨ ꯃꯥꯒꯤ ꯍꯛꯆꯥꯡꯗꯨꯗꯒꯤ ꯃꯄꯥꯟ ꯂꯥꯡꯗ ꯊꯣꯔꯛꯂꯦ꯫ ꯌꯥꯏꯕꯤ ꯊꯋꯥꯏꯗꯨꯅ ꯃꯁꯥꯒꯤ ꯁꯥꯃꯨ ꯍꯛꯆꯥꯡꯗꯨꯗ ꯆꯤꯡꯅ ꯌꯦꯡꯉꯤ꯫ ꯁꯤꯕꯃꯛꯇꯤ ꯅꯠꯇꯦ, ꯃꯍꯥꯛ ꯃꯁꯥꯁꯦ ꯑꯗꯨꯛ ꯆꯥꯡꯌꯦꯡ ꯑꯃꯈꯛ ꯃꯁꯥ ꯃꯊꯟꯇ ꯃꯗꯣꯝ ꯇꯧꯖꯕꯅꯦ꯫ ꯃꯁꯥꯃꯛꯀꯤ ꯊꯋꯥꯏ ꯃꯤꯔꯦꯜꯕꯨ ꯃꯄꯥꯜꯗ ꯀꯧꯊꯣꯛꯇꯨꯅ ꯁꯥꯟꯅꯕ ꯉꯝꯕ ꯐꯩꯕꯥꯛꯆꯥꯎꯅꯤ꯫ ꯅꯤꯡꯈꯤꯕꯗ ꯇꯧꯕ ꯉꯝꯕ, ꯃꯤꯅ ꯂꯥꯛꯆꯕ ꯌꯥꯗꯕ ꯐꯩꯕꯥꯛꯆꯥꯎ꯫ ꯇꯨꯃꯤꯟ ꯃꯗꯣꯝ ꯃꯥꯒꯤ ꯌꯥꯏꯕꯤ ꯊꯋꯥꯏꯗꯨꯅ ꯃꯄꯥꯜ ꯍꯦꯛ ꯊꯣꯛꯈꯤꯕꯗꯒꯤ ꯈꯥꯡꯌꯦꯟꯐꯝꯗ ꯂꯦꯞꯇꯨꯅ ꯂꯩꯕ ꯏꯉꯦꯂꯩꯒꯤ ꯌꯥꯏꯕꯤ ꯊꯋꯥꯏꯗꯨ ꯃꯌꯦꯛ ꯁꯦꯡꯅ ꯍꯧꯖꯤꯛꯇꯤ ꯃꯃꯤꯠꯃꯛꯅ ꯎꯔꯦ꯫ ꯍꯧꯖꯤꯛꯇꯤ ꯊꯋꯥꯏ ꯑꯅꯤꯗꯣ ꯃꯃꯤꯠ ꯈꯥꯅ ꯌꯦꯡꯂꯦ꯫ ꯊꯋꯥꯏ ꯑꯅꯤꯗꯣ ꯍꯧꯖꯤꯛꯇꯤ ꯂꯣꯏꯅꯥꯏꯗ꯭ꯔꯕ ꯑꯋꯥꯏ ꯑꯈꯨꯝ ꯇꯧꯅꯔꯛꯑꯦ꯫ "ꯅꯪ ꯑꯣꯏꯔꯦ ꯏꯟꯗꯣꯟ?" "ꯃꯥꯅꯤ, ꯑꯩꯅꯦ꯫" "ꯀꯩꯗꯧꯕꯒꯤ ꯀꯥꯏꯍꯧꯔꯤꯕ ꯑꯩꯉꯣꯟꯗꯗꯤ?" "ꯅꯪꯅ ꯃꯔꯝ ꯑꯣꯏ ꯇꯥꯏꯕꯪꯄꯥꯟꯁꯦ ꯃꯅꯨꯡ ꯃꯇꯝ ꯆꯥꯗꯅ ꯊꯥꯗꯣꯛꯈꯤꯕꯅꯤ꯫ ꯑꯗꯨꯅ ꯅꯪꯒꯤ ꯌꯥꯏꯕꯤ ꯊꯋꯥꯏꯗꯨ ꯂꯧꯒꯦ ꯂꯥꯛꯂꯤꯕꯅꯤ꯫ ꯅꯪꯒꯤ ꯌꯥꯏꯕꯤ ꯊꯋꯥꯏꯗꯨ ꯂꯧꯔꯒꯇ ꯑꯩꯒꯤ ꯊꯋꯥꯏꯁꯤꯅ ꯄꯦꯟꯒꯅꯤ꯫" "ꯉꯥꯎꯈꯠꯂꯛꯀꯅꯨ ꯏꯟꯗꯣꯟ꯫" "ꯀꯔꯤꯒꯤ ꯏꯟꯗꯣꯟ? ꯏꯉꯦꯂꯩ ꯍꯥꯏꯅ ꯑꯗꯨꯝ ꯀꯧꯒꯦ꯫ ꯅꯪꯅ ꯇꯧꯖꯔꯨꯕꯅ ꯅꯁꯥꯅ ꯐꯪꯖꯕꯅꯤ꯫ ꯃꯗꯨꯗ ꯑꯩꯒꯤ ꯀꯔꯤ ꯏꯔꯥꯜꯅꯣ?" "ꯍꯥꯏ, ꯇꯧꯉꯝꯕ, ꯅꯪ ꯃꯉꯥꯏꯔꯦꯅꯦ꯫ ꯇꯨꯝꯗꯨꯅ ꯂꯩꯖꯕꯤ ꯑꯩꯒꯤ ꯌꯥꯏꯕꯤ ꯊꯋꯥꯏ ꯅꯪꯅ ꯅꯝꯗꯨꯅ ꯁꯦꯠꯇꯨꯅ ꯄꯨꯗꯨꯅ ꯆꯠꯈꯤꯕꯅꯤ꯫ ꯈꯨꯗꯤꯡꯃꯛꯁꯦ ꯅꯪꯅ ꯍꯩꯄꯥ ꯁꯥꯕꯗꯒꯤ ꯊꯣꯛꯄ ꯉꯥꯛꯇꯅꯤ꯫" "ꯍꯩ, ꯏꯉꯦꯂꯩ, ꯁꯤꯔꯕ ꯊꯋꯥꯏ ꯅꯪꯅ ꯑꯗꯨꯛ ꯄꯣꯡꯕ ꯅꯥꯄꯜ ꯉꯛꯆꯥꯎ ꯊꯦꯛꯄ ꯑꯃꯒ ꯂꯣꯏꯅꯔꯤꯕ? ꯋꯥ ꯉꯥꯡꯕꯗ ꯆꯨꯝꯅ ꯆꯨꯝꯅ ꯉꯥꯡꯗꯕ ꯇꯧꯅꯨ꯫ ꯅꯪꯅ ꯃꯔꯝ ꯑꯣꯏꯔꯒꯅꯤ ꯑꯩꯅ ꯑꯁꯤꯕꯒꯤ ꯃꯤꯡꯊꯣꯜ ꯐꯪꯂꯤꯕ꯫" "ꯇꯥꯅꯤꯡꯗꯦꯗ, ꯇꯥꯕ ꯌꯥꯕ ꯈꯔꯁꯨ ꯉꯥꯡꯉꯨꯅꯦ, ꯏꯉꯦꯂꯩ ꯑꯐꯥꯎꯕꯤ꯫ ꯑꯁꯤꯕ ꯊꯋꯥꯏ ꯑꯃ ꯑꯣꯏꯔꯗꯨ ꯐꯥꯎ ꯑꯗꯨꯛ ꯅꯔꯥꯏꯗꯤ ꯍꯤꯡꯂꯤꯉꯩꯗꯒꯤ ꯍꯦꯟꯅ ꯍꯦꯟꯅ ꯑꯗꯨꯝ ꯍꯥꯏꯒꯠꯄꯖꯥꯠꯅꯤ꯫ ꯅꯪ ꯑꯩ ꯀꯅꯥꯅꯣ ꯍꯥꯏꯕꯁꯦ ꯃꯁꯛ ꯈꯪꯗ꯭ꯔ ꯃꯥꯜꯂꯦ꯫ ꯅꯃꯤꯠ ꯑꯅꯤꯗꯨꯗ ꯈꯨꯗꯣꯝꯕꯤꯅ ꯊꯤꯜꯂꯒ ꯇꯥꯈꯣ ꯍꯥꯏꯕ꯭ꯔꯣ? ꯉꯁꯤꯁꯨ ꯅꯧꯍꯧꯅꯅ?" ꯑꯁꯨꯝꯅ ꯑꯅꯤꯗꯨ ꯑꯋꯥꯏ ꯑꯈꯨꯝ ꯇꯧꯅꯗꯨꯅ ꯂꯩꯔꯤꯉꯩ, ꯀꯗꯣꯝꯗꯒꯤꯅꯣ ꯈꯪꯗꯦ, ꯃꯥꯏꯕ ꯅꯨꯄꯥ ꯑꯃ ꯐꯠ ꯂꯥꯎꯅ ꯌꯦꯅꯈꯥꯔꯣꯝꯗꯒꯤ ꯊꯣꯛꯂꯛꯏ꯫ ꯑꯗꯨꯒ ꯁꯨꯃꯥꯡ ꯃꯌꯥꯏꯗ ꯍꯤꯞꯇꯨꯅ ꯂꯩꯔꯤꯕ ꯐꯩꯕꯥꯛꯆꯥꯎꯒꯤ ꯍꯛꯆꯥꯡ ꯑꯗꯨ ꯊꯥꯎ ꯍꯩꯖꯤꯜꯂꯒ ꯃꯩ ꯆꯨꯈꯠꯂꯦ꯫ ꯋꯥ ꯂꯥꯡ ꯉꯥꯡꯗꯦ꯫ ꯑꯗꯨꯝꯅ ꯃꯩꯗꯨ ꯆꯨꯈꯠꯄꯗꯒꯤ ꯇꯞꯅ ꯇꯞꯅ ꯁꯟꯗꯣꯔꯛꯇꯨꯅ ꯐꯩꯕꯥꯛꯆꯥꯎꯒꯤ ꯁꯥꯃꯨ ꯍꯛꯆꯥꯡ ꯑꯗꯨ ꯃꯩꯅ ꯒ꯭ꯔꯪ ꯒ꯭ꯔꯪ ꯆꯥꯛꯂꯛꯂꯦ꯫ ꯑꯗꯨꯝꯅ ꯃꯩꯗꯨ ꯆꯥꯛꯂꯛꯄꯒꯤ ꯃꯩꯈꯨ ꯈꯨꯕ ꯍꯧꯔꯛꯄꯅ ꯑꯀꯣꯏꯕꯗꯨꯗ ꯃꯩꯈꯨꯅ ꯄꯨꯝꯃꯝ ꯃꯝꯃꯦ꯫ ꯃꯩꯈꯨꯗꯨꯒꯤ ꯁꯃꯤꯟ ꯐꯩꯕꯥꯛꯆꯥꯎ ꯏꯉꯦꯂꯩꯒ ꯑꯋꯥꯏ ꯑꯈꯨꯝ ꯇꯧꯅꯔꯤꯉꯩ ꯈꯖꯤꯛ ꯈꯖꯤꯛ ꯁꯃꯤꯟ ꯐꯪꯂꯛꯂꯕꯗ ꯌꯦꯡꯊꯣꯛꯂꯨꯕ ꯃꯇꯝꯗꯗꯤ ꯃꯥꯒꯤ ꯍꯛꯆꯥꯡ ꯑꯗꯨ ꯃꯩꯅ ꯆꯥꯛꯇꯨꯅ ꯂꯩꯔꯝꯂꯦ꯫ ꯃꯗꯨ ꯎꯕꯗ ꯀꯣꯏꯂꯥꯎ ꯂꯥꯎꯏ ꯃꯄꯥꯜ ꯊꯣꯛꯂꯛꯂꯕ ꯐꯩꯕꯥꯛꯆꯥꯎꯒꯤ ꯌꯥꯏꯕꯤ ꯊꯋꯥꯏꯅ꯫ ꯀꯣꯏꯂꯥꯎ ꯂꯥꯎꯔꯦ ꯅꯤꯡꯉꯝꯗꯕꯒꯤ ꯈꯣꯜꯂꯥꯎ ꯄꯨꯗꯨꯅ꯫ "ꯀꯅꯥꯅꯣ ꯑꯩꯒꯤ ꯁꯥꯃꯨ ꯍꯛꯆꯥꯡꯗ ꯃꯤꯇꯥꯗꯨꯅ ꯈꯥꯝꯕꯤ ꯃꯩ ꯍꯧꯔꯤꯕ? ꯂꯦꯞꯄꯣ! ꯑꯩ ꯁꯤꯗ꯭ꯔꯤꯌꯦ! ꯑꯩ ꯑꯍꯤꯡꯕꯅꯦ! ꯑꯩ ꯍꯤꯡꯂꯤꯌꯦ! ꯉꯥꯏꯍꯥꯛ ꯑꯗꯨ ꯃꯄꯥꯟ ꯂꯥꯡꯗ ꯑꯩꯒꯤ ꯊꯋꯥꯏ ꯃꯤꯔꯦꯜ ꯀꯧꯊꯣꯛꯇꯨꯅ ꯁꯥꯟꯅꯕꯅꯤ꯫ ꯑꯩꯒꯤ ꯍꯛꯆꯥꯡꯕꯨ ꯄꯣꯠꯂꯣꯏꯕꯤꯒꯅꯨ꯫ ꯑꯩ ꯑꯍꯤꯡꯕꯅꯦ, ꯑꯍꯤꯡꯕ!" ꯋꯥꯔꯤꯁꯤꯒꯤ 18ꯁꯨꯕ ꯄꯥꯟꯗꯨꯞ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤꯕꯨ ꯇꯥꯕꯤꯔꯒ ꯑꯁꯣꯏ ꯁꯣꯏꯗꯗꯨ ꯃꯌꯥꯝ ꯀꯃꯦꯟꯗ ꯊꯝꯕꯤꯔꯝꯃꯨ꯫ ꯂꯣꯏꯁꯤꯜꯂꯛꯄꯗ ꯄꯨꯝꯅꯃꯛꯄꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫